ꯄꯨꯟꯁꯤꯕ ꯐꯤꯡꯅ ꯀꯩꯗꯧꯔꯦ ꯑꯣꯖꯥ ꯑꯣꯖꯥ ꯃꯥꯏꯕ ꯈꯝꯕ ꯃꯃꯥꯏ ꯑꯗꯨ ꯁꯠ ꯂꯥꯎꯅ ꯑꯃꯨꯛꯇꯪ ꯅꯥꯟꯊꯖꯩ ꯑꯃꯨꯛ ꯌꯦꯡꯁꯤꯜꯂꯨꯕꯗ ꯀꯔꯤꯁꯨ ꯑꯃꯨꯛ ꯇꯧꯕ ꯎꯈꯤꯗ꯭ꯔꯤ ꯈꯝꯕ ꯈꯔ ꯆꯤꯡꯅꯅ ꯑꯁꯨꯝꯅ ꯏꯕꯨꯡꯉꯣ ꯄꯨꯟꯁꯤꯕ ꯑꯁꯣꯝꯗ ꯑꯃꯨꯛꯇ ꯂꯥꯛꯑꯣ ꯄꯨꯟꯁꯤꯕ ꯀꯔꯤꯅꯣ ꯈꯝꯕꯒꯤ ꯃꯇꯨꯡ ꯏꯟꯅꯔꯛꯏ ꯈꯝꯕ ꯃꯌꯥꯝꯗꯨꯗꯒꯤ ꯈꯔ ꯅꯥꯊꯩꯔꯛꯂꯒ ꯃꯁꯤ ꯑꯃꯗ ꯂꯦꯞꯇꯨꯅ ꯄꯨꯟꯁꯤꯕꯗ ꯑꯁꯨꯝꯅ ꯍꯥꯏꯔꯛꯏ ꯁꯤꯗ ꯑꯉꯥꯡ ꯅꯨꯄꯤ ꯃꯆꯥ ꯑꯃ ꯌꯥꯎꯔꯤꯕꯁꯤ ꯀꯅꯥꯅꯣ ꯄꯨꯟꯁꯤꯕ ꯊꯨꯅ ꯈꯨꯝꯃꯛꯏ ꯑꯉꯧꯕ ꯂꯤꯠꯄ ꯅꯨꯄꯤꯗꯨꯔꯥ ꯍꯣꯏ ꯃꯥꯅꯤ ꯄꯨꯟꯁꯤꯕꯅ ꯑꯩꯒꯤ ꯁꯥꯇ꯭ꯔꯤꯅꯤ ꯈꯝꯕꯅ ꯇꯞꯅ ꯑꯁꯤ ꯑꯉꯥꯡ ꯑꯁꯤ ꯃꯑꯣꯡ ꯑꯃ ꯇꯧꯔꯛꯀꯗꯧꯔꯤ ꯈꯝꯕꯅ ꯍꯥꯏꯔꯛꯄꯗꯨꯗ ꯄꯨꯟꯁꯤꯕꯗꯨ ꯍꯥꯏꯐꯦꯠ ꯆꯦꯠꯊꯗꯨꯅ ꯌꯦꯡꯂꯨꯏ ꯈꯝꯕꯅ ꯐꯔꯦ ꯂꯥꯏ ꯑꯃ ꯈꯣꯏꯔꯝꯗꯕꯗꯤ ꯌꯥꯔꯔꯣꯏ ꯅꯪ ꯄꯣꯠ ꯆꯩ ꯈꯔ ꯊꯧꯔꯥꯡ ꯇꯧꯔꯣ ꯄꯨꯟꯁꯤꯕꯁꯨ ꯈꯝꯕꯅ ꯍꯥꯏꯔꯛꯄꯒꯤ ꯃꯇꯨꯡ ꯏꯟ ꯄꯣꯠ ꯆꯩ ꯂꯥꯡꯗꯨꯅ ꯈꯝꯕꯗ ꯄꯨꯟꯅ ꯁꯤꯟꯅꯔꯦ ꯑꯁꯨꯝꯅ ꯈꯝꯕꯅ ꯂꯥꯏ ꯑꯗꯨ ꯈꯣꯏꯔꯝꯂꯛꯇꯨꯅ ꯀꯨꯞꯅ ꯌꯦꯡꯕ ꯍꯧꯔꯛꯏ ꯑꯀꯣꯟꯕꯗ ꯄꯨꯟꯁꯤꯕꯗ ꯋꯥꯔꯣꯜ ꯄꯨꯝꯕꯗꯨ ꯇꯝꯃꯤ 이붕어 스쿨시다 누피 아마기 타와이나 땀나두나 레이리 난 카라 섹신다바 야로이다우리 난 아마숭 미오이 카라시 보두나 삿바 마항나 빠미 푸시바 마틴 꽃라우니 요타두나 마밋 아도 문디앵라가 레이리 난기 카리아 소이바 라이케반 화이바디 아이쇼 캉드리 마삭시 헥 이앵바다 땀티바 마이다 시리 아파바기 쿠담 나띠 푸시바 끼나 하리바 마얌 시다기 ꯉꯥꯛꯊꯣꯛꯄ ꯌꯥꯕ ꯄꯣꯠ ꯑꯃꯠꯇ ꯂꯩꯔꯔꯣꯏꯗ꯭ꯔꯥ ꯈꯝꯕ ꯃꯨꯟꯅ ꯈꯜꯂꯤ ꯑꯩ ꯌꯨꯝ ꯆꯠꯇꯨꯅ ꯀꯔꯤꯅ ꯐꯒꯗꯒꯦ ꯍꯥꯏꯕꯗꯣ ꯐꯖꯅ ꯇꯥꯟꯅꯔꯛꯈꯤꯒꯦ ꯑꯩ ꯈꯛꯇꯅ ꯉꯝꯂꯣꯏꯗꯕ ꯖꯒꯥ ꯌꯧꯔꯛꯂꯕꯗꯤ ꯑꯩꯒꯤ ꯑꯣꯖꯥ ꯌꯥꯎꯗꯕ ꯌꯥꯔꯣꯏ ꯄꯨꯟꯁꯤꯕꯁꯨ ꯀꯟꯕꯤꯅꯤꯕꯨ ꯍꯥꯏꯔꯕꯗꯤ ꯃꯁꯥꯗꯣ ꯍꯔꯥꯎꯕꯅ ꯂꯣꯏꯔꯝꯃꯤ ꯑꯣꯖꯥ ꯃꯥꯏꯕꯅ ꯁꯤꯅ ꯐꯅꯤ ꯍꯥꯏꯕꯗꯣ ꯇꯧꯕꯤꯌꯨ ꯄꯩꯁꯥꯒꯤꯗꯤ ꯀꯔꯤꯁꯨ ꯋꯥꯕꯤꯒꯅꯨ ꯑꯩꯅ ꯁꯣꯏꯗꯅ ꯑꯣꯖꯥꯒꯤ ꯄꯦꯟꯅꯕ ꯀꯠꯆꯒꯦ ꯈꯝꯕꯅ ꯇꯞꯅ ꯄꯩꯁꯥꯗꯨꯗꯤ ꯑꯔꯥꯏꯕꯅꯤ ꯊꯕꯛ ꯑꯁꯤꯅꯤ ꯃꯔꯨꯗꯤ ꯄꯨꯟꯁꯤꯕ ꯉꯥꯛꯆꯥꯅꯅ ꯑꯉꯥꯡ ꯑꯃ ꯂꯩꯔꯤꯕꯁꯤꯅ ꯀꯃꯥꯏꯅ ꯇꯧꯅꯤ ꯁꯤꯗ ꯈꯝꯕ ꯃꯊꯥ ꯁꯥꯅ ꯑꯃꯨꯛ ꯇꯨ ꯑꯗꯨꯅꯤ ꯍꯥꯏꯒꯦ ꯈꯜꯂꯝꯕꯗꯣ ꯄꯨꯡꯀꯥꯎ ꯀꯥꯎꯔꯦ ꯑꯉꯥꯡ ꯑꯁꯤ ꯃꯃꯤꯠꯇ ꯀꯔꯤꯅꯣ ꯐꯠꯇꯕ ꯈꯔ ꯎꯕꯒꯨꯝ ꯉꯥꯎꯕ ꯃꯥꯜꯂꯤ ꯃꯁꯥꯗ ꯑꯁꯣꯏꯕ ꯀꯔꯤꯁꯨ ꯂꯩꯕ ꯅꯠꯇꯦꯗ ꯄꯨꯟꯁꯤꯕ ꯅꯨꯡꯉꯥꯏꯇꯅ ꯑꯗꯨꯗꯤ ꯑꯉꯥꯡ ꯑꯁꯤꯒꯤ ꯀꯔꯤꯁꯨ ꯇꯧꯗ꯭ꯔꯕꯁꯨ ꯌꯥꯔꯗ꯭ꯔꯥ ꯈꯝꯕ ꯃꯈꯥꯗ ꯄꯥꯛꯊꯗꯨꯅ ꯃꯌꯦꯛ ꯈꯔ ꯈꯣꯠꯂꯒ ꯌꯦꯡꯂꯕ ꯃꯇꯨꯡ ꯇꯞꯅ ꯌꯥꯒꯅꯤ ꯈꯣꯏꯔꯝꯗ꯭ꯔꯕꯁꯨ ꯀꯔꯤꯁꯨ ꯀꯥꯏꯗꯦ ꯑꯩꯅ ꯌꯨꯝꯗꯒꯤ ꯂꯥꯛꯄ ꯃꯇꯝꯗ ꯃꯥꯒꯤꯁꯨ ꯐꯖꯅ ꯈꯜꯂꯛꯂꯒꯦ ꯑꯗꯨ ꯃꯥꯕꯨ ꯈꯔ ꯁꯦꯟꯅꯗꯨꯅ ꯊꯝꯕꯤꯌꯨ ꯃꯥꯒꯤ ꯃꯇꯝ ꯑꯃ ꯂꯥꯛꯄꯗ ꯁꯣꯏꯗꯅ ꯃꯄꯥꯜꯗ ꯊꯣꯡꯅꯤꯡꯉꯛꯄ ꯐꯥꯎꯔꯛꯄꯁꯨ ꯌꯥꯔꯤ ꯄꯨꯟꯁꯤꯕ ꯋꯥꯗꯨ ꯃꯨꯟꯅ ꯇꯥꯔꯕ ꯃꯇꯨꯡ ꯑꯣꯖꯥ ꯑꯉꯥꯡꯁꯤꯅ ꯑꯣꯛꯅꯔꯤꯕ ꯂꯥꯏ ꯑꯁꯤ ꯁ꯭ꯀꯨꯜꯁꯤꯗ ꯇꯝꯅꯔꯤꯕ ꯅꯨꯄꯤ ꯑꯁꯤꯒꯤ ꯊꯋꯥꯏꯁꯤꯔꯥ ꯈꯝꯕꯅ ꯃꯗꯨꯃꯛꯇꯤ ꯍꯥꯏꯕ ꯉꯝꯗꯦ ꯏꯕꯨꯡꯉꯣ ꯑꯗꯨꯒꯤꯅꯤ ꯑꯩꯅ ꯑꯩꯈꯣꯏ ꯑꯣꯖꯥ ꯑꯗꯨ ꯄꯨꯗꯨꯅ ꯃꯐꯝ ꯑꯁꯤꯗ ꯂꯥꯛꯂꯒ ꯀꯨꯝꯅ ꯌꯦꯡꯁꯤꯜꯂꯁꯤ ꯍꯥꯏꯔꯤꯕꯁꯤ ꯈꯝꯕ ꯅꯣꯡꯉꯥꯜꯂꯛꯄꯒ ꯄꯨꯟꯁꯤꯕꯅ ꯊꯤꯜꯂꯨꯗꯨꯅ ꯃꯌꯨꯝꯗ ꯊꯝꯕꯤꯔꯝꯂꯤ ꯉꯁꯥꯏꯒꯤ ꯂꯥꯏ ꯑꯣꯛꯅꯕ ꯑꯉꯥꯡ ꯑꯗꯨꯁꯨ ꯀꯔꯤꯁꯨ ꯊꯣꯏꯗꯣꯛꯄ ꯇꯧꯗ꯭ꯔꯤ ꯃꯥꯁꯨ ꯃꯁꯥ ꯈꯤꯡ ꯂꯥꯎꯏ ꯇꯧꯒꯗꯕ ꯃꯊꯧꯁꯤꯡ ꯑꯗꯨ ꯂꯣꯏꯅ ꯇꯧꯖꯔꯤ ꯉꯁꯤ ꯈꯨꯜꯒꯤ ꯎꯃꯪ ꯂꯥꯏ ꯍꯔꯥꯎꯕ ꯑꯔꯣꯏꯕ ꯅꯨꯃꯤꯠꯅꯤ ꯂꯥꯏꯔꯣꯏ ꯍꯥꯏꯕꯁꯤ ꯌꯥꯝꯅ ꯂꯨꯈ꯭ꯔꯕ ꯂꯥꯏ ꯍꯔꯥꯎꯕꯒꯤ ꯃꯅꯨꯡ ꯆꯟꯕ ꯊꯧꯔꯝ ꯑꯃꯅꯤ ꯈꯨꯜ ꯑꯋꯥꯕ ꯇꯥꯅꯤ ꯇꯥꯔꯣꯏ ꯂꯥꯏꯔꯣꯏ ꯅꯨꯃꯤꯠꯇ ꯌꯦꯡꯂꯕꯁꯨ ꯌꯥꯔꯤ ꯑꯁꯨꯛ ꯂꯨꯈ꯭ꯔꯕ ꯊꯧꯔꯝ ꯑꯁꯤꯕꯨ ꯃꯤ ꯍꯔꯥꯎꯕ ꯑꯣꯏꯅ ꯑꯣꯟꯊꯣꯛꯄꯗꯤ ꯏꯁꯣꯔꯒꯤ ꯆꯩꯊꯦꯡ ꯐꯪꯏ ꯍꯥꯏꯅꯔꯤꯕꯅꯤ ꯊꯦꯡꯖꯤꯜꯂꯛꯂꯤ ꯑꯇꯩ ꯂꯥꯏꯒꯤ ꯊꯧꯔꯝ ꯂꯣꯏꯈꯤꯕꯒ ꯇꯥꯡꯈꯨꯜ ꯅꯨꯔꯥꯕꯤꯒꯤ ꯐꯤꯖꯣꯜ ꯁꯦꯠꯇꯨꯅ ꯑꯃꯥꯏꯕꯤ ꯀꯌꯥꯁꯨ ꯊꯥꯡ ꯖꯒꯣꯏ ꯁꯥꯔꯤ ꯊꯥꯡꯖꯤꯡ ꯃꯥꯔꯖꯤꯡ ꯀꯧꯕ꯭ꯔꯨ ꯋꯥꯡꯕ꯭ꯔꯦꯜ ꯃꯩꯔꯝ ꯀꯠꯇꯨꯅ ꯂꯥꯏ ꯁꯥꯟꯅꯕ ꯍꯧꯈ꯭ꯔꯤ ꯂꯥꯏꯔꯣꯏ ꯁꯥꯟꯅꯔꯛꯄ ꯇꯪꯈꯥꯏ ꯆꯜꯂꯛꯄ ꯁ꯭ꯋꯥꯏ ꯑꯁꯤꯗ ꯄꯨꯡꯗꯤ ꯈꯔ ꯊꯦꯡꯖꯤꯜꯂꯛꯂꯤ ꯂꯩꯀꯥꯏꯒꯤ ꯅꯨꯄꯤ ꯑꯃ ꯃꯆꯥꯗꯨ ꯀꯞꯃꯟꯗꯅ ꯇꯨꯝꯕ ꯊꯦꯝꯕ ꯌꯥꯗꯕꯗꯒꯤ ꯁꯥꯎꯅꯤꯡ ꯁꯥꯃꯥꯡ ꯇꯧꯗꯨꯅ ꯂꯩꯔꯤ ꯀꯩ ꯑꯉꯥꯡꯅꯣ ꯃꯁꯤꯕꯣ ꯑꯁꯨꯛ ꯌꯥꯝꯅ ꯀꯞꯄꯁꯤꯕꯣ ꯑꯇꯣꯛꯎꯁꯦ ꯕꯦꯝꯃ ꯅꯪꯕꯨ ꯇꯣꯛꯑ ꯀꯩꯗꯧꯔꯒꯦ ꯑꯉꯥꯡ ꯑꯗꯨꯁꯨ ꯊꯦꯝꯕ ꯌꯥꯗꯕ ꯃꯈꯩ ꯃꯈꯣꯜ ꯍꯧꯅ ꯀꯞꯈꯠꯂꯛꯏ ꯏꯁ ꯀꯝꯗꯧꯅꯤ ꯑꯁꯤꯗꯤ ꯀꯅꯥꯃꯠꯇꯁꯨ ꯂꯩꯇꯦ ꯂꯥꯏꯕꯨꯡꯗ ꯂꯣꯏꯅꯃꯛ ꯂꯩꯅꯈꯤꯕꯅꯤ ꯑꯩꯗꯤ ꯁꯨꯝ ꯀꯤꯁꯜꯂꯛꯏꯗ ꯑꯉꯥꯡ ꯑꯗꯨ ꯄꯥꯝꯈꯠꯇꯨꯅ ꯑꯣ ꯇꯣꯛꯑꯁꯤ ꯃꯃꯥ ꯂꯩꯔꯤꯕꯁꯤꯗꯤ ꯂꯩꯔꯤꯕ ꯌꯨꯝ ꯑꯗꯨꯒꯤ ꯃꯅꯤꯡꯗ ꯏꯔꯝ ꯈꯣꯡꯂꯝ ꯑꯃ ꯂꯩ ꯏꯔꯝ ꯑꯗꯣ ꯀꯅꯥꯒꯨꯝꯕ ꯑꯃ ꯆꯠꯈꯤꯕꯒꯨꯝ ꯁꯣꯔꯣꯠ ꯇꯧꯈꯤꯕꯗꯣ ꯅꯨꯄꯤꯗꯨꯅ ꯇꯥꯍꯧꯔꯤ ꯃꯥꯏꯀꯤ ꯑꯍꯧꯕ ꯃꯈꯣꯜꯗꯨꯗ ꯂꯥꯏ ꯂꯣꯏꯁꯤꯜꯂꯝꯗꯥꯏꯒꯤ ꯀꯟꯅ ꯇꯧꯔꯤ ꯅꯨꯄꯤ ꯑꯗꯣ ꯀꯤꯕꯅ ꯃꯁꯥꯗꯨ ꯅꯤꯛꯂꯤ ꯏꯕꯨꯙꯧ ꯏꯕꯦꯟꯗꯧ ꯃꯈꯣꯏꯒꯤ ꯂꯩꯐꯝꯗ ꯀꯥꯈꯤꯕꯒꯤ ꯑꯣꯏꯔ ꯃꯥꯜꯂꯤ ꯑꯁꯤꯒꯤ ꯃꯈꯣꯜꯁꯤ ꯑꯩꯈꯣꯏ ꯏꯃꯥꯅꯁꯨ ꯇꯣꯏꯅ ꯍꯥꯏꯕꯅꯤ
Maningi iramsi laigi iramni haidana. Ai mapal thokpa yadi. Nupido tumina masadu konchinduna imungi mi halakpa ngairi. Yamna kanna kaplamba angang adasu kappa lepkhri. Mami sejena uisan tumthakraba mali. Numit adumaki athengba ahing asidani. Ngasai ahing nongalamdaida lai ongna khiba school gi satrani paado tumina tumduna lairambani. Magi hek nakalda paliba thongnawado kanagumba amana kokok thilakpagum tawrakpado mamit khangsingsing ai. Lemba fuk hawgulaktuna kanano thenga kansida migi thongnaw thilaibasibo phamungdagi mamit adu noirega tamna kumtharakbaga amukshu thongnawado thilai. O tare kanano asi hairaga thongado thuna hangdok lubaga kanasu laitabduda lemba tumina akoibado koyeng yengduna lairi khangawdi mamai mamit musin muba nipa makhak saptrakaina fuklaun hawgalakpado lemba khangpre khangni ima ka manungduda lemba ado khangboi kaiboi tawraga tusilli mana amuk yenglubada kanamata amuk leiramdri thongnawado lonsin basu kiduna tumina amuk phamung adude songkhatkri phaijob singkhatuna lairi. Thongnawdudi asum nungsina silakpaduda makhol thonga ke launa haiduna lairi. Amukshu makhol thokna kanna amuk matomta lonsin jakri. Lemba makhol adu tabada kina phaijob manungdagi mamin adu lauthokduna sor thabet holaduna lairi. Ngai haki matung akiba pumbado swai mangkhri. Kanasu karisu taroktrabada lemba kirabasuki kiraba saduna kharama khaidi phana lairi. Ikhang khangokduna magi kagi thongado thilai. Lemba tabro nangbo thonga si hangusi ai kainom thengnareba ai kibana loiri lemba pakhatna phuk hagolai. Nupi amagi khonjelda asumna kaurakpasida mahaksu kiraduna thongadomda gam sangsinduna thongado hangdoi. Mami sami oi kai oi tauba ama yamna thuna minna kuppada mangkhibugum tawbado mahaksu uhauri. Kadaidagi nupino aikhoi mathaksidadi kadaidagi nupi gi compartment ga aikhoi gi compartment ga punbasu nati masi afaba khudamdi nati. Asi haraga thuna thongado lonsinaba hotnari kanano amana thongado kana yan khibugum tawrakpasida thongado lonsinba yadana lairi. Kari matawni gisidi thadune he se asum yalaga lairagano upai laite thongado adumak hangdokri faba lakpa nangaudri. Matamduda makharomda nipa makhak masa pumbado tasinduna masado nik launa kaptuna laibado madu ubada lemba nungaitana yengduna lairi. Asida kanano ama aikhoi school gi satra natrani. Makholado haifet kana lauri. Kanano aduda laidubo kana kaidorage roomda sangaga layu yadro nakhoibo. Khumang mandabduda lemado per kumtaraktuna nipa adugi manakta sanaba thaurang tauri. Ashomda thajigi kadani sananugi thawain haili ngasila amma maibado nang khangauba natra thaja makok nomladuna khangawi adu kaidorage amukshu nungaitana sananuda yenglaga sanano mana karigumba sarpunsibagi misang changduna nangi thawaiba phajin khrabadi aina kari tawba ngamgani. Sananugi thawai ado nungaitana ai khangdre adubo maiba mahaksu maral budi laiba nati. Aigi baba adusu mana kanbi khibani matamaduda mana babagi layong asi kanana thoanbanu khangkhidabani. Adubo mahaksu asum punsibigi misangda sangaklabadi aina soidana mahakpusu awafumda tahangadabani. Thaja wado munna tai adudi nang loinamak mayoknaba ngamgadoribra. Nahaknadi nakhoigi warido aingona sunali basunatri adu hana taba pami. Nanga se sanaraiga matau karama sikhibano aduga nakhoigi nanaw nupi madu matidi hinglibra. Sanano nungaitana lidoini aina loinamak likhini madu matidi ngasiso hingliye. Thaja wadu khangmanatrabanina noigi madu matisi afabra fatabra ma laina karigino aingona mating panghandoribasi. Sanano kaptuna ma khaktana sisiyai khoinigi wari asi khangmani nangondasu khangalamlaga nangna amuktang aikhoi asi polohibiyo mipum khudingmakta aikhoi landi haibasi matanga khanganbirao. Adubu punsibadi aina soiden hatkani punsiba hatpagi maramsu nanga madu matigana mingonda wari sabiyo.
ꯊꯥꯖ ꯃꯍꯥꯛꯅ ꯇꯧꯒꯗꯕ ꯄꯨꯝꯕꯗꯣ ꯂꯣꯏꯅꯃꯛ ꯈꯪꯂꯝꯃꯤ꯫ ꯍꯣꯏ, ꯑꯗꯨꯗꯤ ꯅꯪꯅ ꯂꯦꯝꯍꯧꯔꯤꯕ ꯋꯥꯔꯤ ꯄꯨꯝꯕꯗꯣ ꯂꯤꯕ ꯍꯧꯔꯣ꯫ ꯁꯅꯥꯅꯨ ꯋꯥꯔꯤ ꯂꯤꯒꯦ ꯍꯥꯏꯗꯅ ꯇꯧꯔꯛꯄꯒ ꯃꯄꯥꯟꯂꯣꯝꯗꯒꯤ ꯀꯅꯥꯒꯨꯝꯕ ꯑꯃꯅ ꯏꯃꯥ ꯍꯥꯏꯗꯅ ꯀꯟꯅ ꯂꯥꯎꯔꯛꯏ꯫ ꯁꯅꯥꯅꯨ ꯑꯗꯣ ꯌꯥꯝꯅ ꯆꯤꯡꯅꯅ "ꯀꯅꯥꯒꯨꯝꯕ ꯑꯃ ꯁꯣꯏꯗꯅ ꯑꯋꯥꯐꯝꯗ ꯇꯥꯔꯤ꯫ ꯊꯥꯖ, ꯅꯪ ꯑꯃꯨꯛꯇ ꯍꯧꯒꯠꯂꯣ." ꯊꯥꯖ ꯀꯤꯗꯨꯅ "ꯑꯩꯅ ꯀꯔꯤ ꯇꯧ ꯍꯥꯏꯕꯅꯣ?" ꯁꯅꯥꯅꯨ ꯊꯨꯅ "ꯂꯥꯛꯎ, ꯃꯥꯕꯨ ꯀꯜꯂꯁꯤ." ꯑꯅꯤ ꯑꯗꯨ ꯃꯄꯥꯜꯗ ꯄꯨꯟꯅ ꯊꯣꯛꯂꯛꯄꯒ ꯃꯈꯥꯗ ꯀꯅꯥꯒꯨꯝꯕ ꯑꯃ ꯁꯤꯗꯨꯅ ꯇꯥꯔꯤꯕꯗꯣ ꯊꯥꯖꯅ ꯃꯌꯦꯛ ꯁꯦꯡꯅ ꯎꯔꯤ꯫ ꯊꯥꯖ ꯄꯥꯈꯠꯅ "ꯀꯅꯥꯅꯣ ꯑꯁꯤꯗꯤ? ꯃꯤꯅꯤ, ꯁꯅꯥꯅꯨ, ꯃꯤꯅꯤ, ꯃꯤ ꯑꯁꯤꯕꯅꯤ." ꯊꯥꯖ ꯃꯁꯥꯗꯣ ꯄꯨꯡꯊꯛ ꯊꯛꯀꯠꯈ꯭ꯔꯤ꯫ ꯁꯅꯥꯅꯨ ꯇꯞꯅ ꯑꯀꯣꯏꯕꯗꯨꯗ ꯀꯣꯏꯄꯥꯏ ꯄꯥꯏꯗꯨꯅ ꯌꯦꯡꯉꯤ꯫ "ꯅꯪ ꯀꯤꯒꯅꯨ, ꯄꯥꯈꯠꯀꯅꯨꯋꯣ. ꯅꯁꯥꯗꯣ ꯑꯗꯨꯃꯥꯏꯅ ꯇꯧꯔꯕꯗꯤ ꯊꯕꯛ ꯑꯃꯠꯇ ꯄꯥꯡꯊꯣꯛꯄ ꯌꯥꯔꯔꯣꯏ." ꯁꯅꯥꯅꯨ ꯑꯁꯤꯕ ꯃꯤ ꯑꯗꯨꯒꯤ ꯃꯅꯥꯛꯇ ꯊꯨꯅ ꯄꯥꯏꯁꯤꯟꯈ꯭ꯔꯤ꯫ ꯉꯥꯏꯍꯥꯛ ꯂꯩꯔꯒ ꯑꯃꯨꯛ ꯊꯥꯖꯒꯤ ꯃꯅꯥꯛꯇ ꯍꯜꯂꯛꯇꯨꯅ ꯍꯥꯏꯔꯛꯏ꯫ "ꯁꯤꯔꯤꯕ ꯃꯤ ꯑꯁꯤ ꯑꯇꯩ ꯀꯅꯥꯁꯨ ꯅꯠꯇꯤꯌꯦ, ꯅꯪꯒꯤ ꯃꯔꯨꯞ ꯂꯦꯝꯕꯅꯤ." ꯊꯥꯖ ꯉꯛꯅ ꯃꯁꯜ ꯈꯨꯝꯖꯤꯜꯂꯤ꯫ "ꯂꯦꯝꯕ ꯍꯥꯏꯕ? ꯀꯩꯅꯣ ꯍꯥꯏꯁꯤꯕꯣ? ꯂꯦꯝꯕꯗꯤ ꯀꯃꯥꯏꯅꯅꯣ?" ꯁꯅꯥꯅꯨꯅ ꯇꯞꯅ "ꯄꯥꯈꯠꯀꯅꯨ, ꯅꯪꯕꯨ ꯂꯦꯝꯕꯅ ꯅꯨꯡꯁꯤꯖꯕꯅꯤ, ꯑꯩ ꯈꯪꯉꯤ. ꯑꯗꯨꯕꯨ ꯂꯨꯋꯥꯡꯒꯤ ꯊꯋꯥꯏꯅ ꯃꯍꯥꯛꯄꯨ ꯀꯣꯏꯁꯦꯟ ꯁꯦꯟꯅꯕꯅꯤ. ꯉꯁꯤꯗꯤ ꯃꯍꯥꯛꯅ ꯉꯝꯗꯨꯅ ꯊꯋꯥꯏ ꯂꯥꯛꯈ꯭ꯔꯤ, ꯃꯥꯒꯤ ꯈꯨꯕꯥꯝꯅꯨꯡꯗ ꯄꯥꯏꯁꯤꯟꯈ꯭ꯔꯤ." ꯊꯥꯖ ꯄꯥꯎꯗꯨ ꯇꯥꯕꯗ ꯍꯤꯛꯅ ꯀꯞꯆꯔꯛꯏ꯫ ꯁꯅꯥꯅꯨꯁꯨ ꯃꯗꯨ ꯎꯕꯗ ꯅꯨꯡꯉꯥꯏꯇꯕꯅ ꯄꯤꯛ ꯊꯜꯂꯤ꯫ ꯊꯥꯖꯒꯤ ꯃꯅꯥꯛꯇ ꯅꯛꯅ ꯂꯦꯞꯂꯗꯨꯅ "ꯁꯤ ꯇꯣꯛꯑꯣ, ꯃꯤꯑꯣꯏꯕ ꯈꯨꯗꯤꯡꯃꯛ ꯂꯣꯏꯅ ꯍꯤꯡꯗꯨꯅ ꯂꯩꯅꯤ ꯍꯥꯏꯕ ꯂꯩꯇꯦ." ꯊꯥꯖ ꯄꯦꯟꯗꯕ ꯑꯃꯒ ꯂꯣꯏꯅꯅ ꯍꯥꯏꯔꯛꯏ꯫ "ꯁꯅꯥꯅꯨ, ꯑꯩ ꯌꯥꯝꯅ ꯄꯦꯟꯗꯤꯌꯦ. ꯂꯦꯝꯕꯁꯤ ꯑꯩꯉꯣꯟꯗ ꯌꯥꯝꯅ ꯅꯨꯡꯁꯤꯖꯕꯅꯤ. ꯑꯩꯅ ꯂꯥꯏꯔꯤꯛ ꯇꯝꯕꯗ ꯑꯁꯤꯒꯨꯝꯕꯁꯤ ꯇꯧꯅꯤꯡꯗꯕꯒꯤ ꯇꯧꯕꯅꯤ. ꯃꯥ ꯑꯩꯕꯨ ꯋꯥꯔꯧꯔꯝꯒꯗ꯭ꯔꯥ?" ꯃꯈꯣꯜ ꯑꯗꯣ ꯈꯔ ꯍꯧꯒꯠꯅ ꯂꯥꯎꯔꯛꯏ꯫ "ꯂꯨꯋꯥꯡ, ꯅꯪ ꯌꯥꯝꯅ ꯐꯠꯇꯦꯗꯀꯣ. ꯁꯤꯗ ꯂꯦꯝꯕꯒꯤ ꯀꯔꯤ ꯃꯔꯥꯜꯅꯣ?" ꯁꯅꯥꯅꯨꯁꯨ ꯊꯥꯖꯕꯨ ꯍꯟꯖꯤꯟ ꯍꯟꯖꯤꯟ ꯊꯦꯝꯖꯤꯟꯗꯨꯅ ꯂꯩꯔꯤꯉꯩ ꯃꯤ ꯑꯃ ꯅꯣꯛꯄꯒꯤ ꯃꯈꯣꯜ ꯑꯃ ꯀꯟꯅ ꯇꯥꯔꯛꯏ꯫ ꯃꯤꯗꯨꯒꯤ ꯈꯣꯟꯖꯦꯜ ꯑꯗꯨ ꯑꯁꯨꯝ ꯅꯣꯛꯅ ꯋꯥ ꯈꯔꯁꯨ ꯍꯥꯏꯔꯛꯏ꯫ "ꯅꯪꯅ ꯃꯔꯝ ꯑꯣꯏꯔꯒ ꯑꯩꯒꯤ ꯄꯨꯟꯁꯤ ꯂꯣꯏꯈꯤꯕꯅꯤ. ꯅꯪꯕꯨ ꯑꯩꯅ ꯂꯦꯝꯅ ꯊꯥꯔꯣꯏ. ꯅꯪꯕꯨ ꯃꯇꯝ ꯄꯨꯝꯅꯃꯛꯇ ꯀꯣꯏꯁꯦꯟ ꯁꯦꯟꯅꯗꯨꯅ ꯊꯝꯒꯗꯧꯔꯤꯕꯅꯤ." ꯁꯅꯥꯅꯨ ꯂꯨꯋꯥꯡꯒꯤ ꯈꯣꯟꯖꯦꯜ ꯍꯥꯏꯕꯗꯨ ꯈꯪꯂꯤ꯫ ꯊꯥꯖꯅ ꯈꯨꯝꯗ꯭ꯔꯤꯉꯩ ꯃꯥꯅ ꯍꯥꯟꯅ ꯈꯨꯝꯃꯛꯏ꯫ "ꯅꯔꯝꯆꯠꯇꯨꯒꯤ ꯍꯥꯠꯄꯅꯤ. ꯅꯪꯕꯨ ꯀꯅꯥꯅ ꯅꯨꯄꯤꯗ ꯆꯣꯞꯄꯨ ꯍꯥꯏꯕꯒꯦ? ꯅꯔꯥꯜꯗꯨꯒꯤ ꯄꯤꯕꯤꯕꯅꯤ ꯆꯩꯊꯦꯡ ꯑꯗꯣ. ꯅꯁꯥꯅ ꯍꯔꯥꯎ ꯌꯥꯖꯕ ꯉꯝꯗ꯭ꯔꯤ." ꯑꯁꯨꯝꯅ ꯊꯋꯥꯏ ꯃꯁꯦꯜ ꯃꯔꯛꯇ ꯌꯥꯅꯗꯕ ꯑꯆꯧꯕ ꯄꯜ ꯑꯃ ꯑꯣꯏꯔꯛꯂꯤ꯫ ꯁꯅꯥꯅꯨꯅ ꯊꯥꯖꯕ ꯁꯣꯛꯍꯟꯅꯤꯡꯗ꯭ꯔꯗꯨꯅ ꯊꯥꯖꯒꯤ ꯀꯥꯗ ꯏꯟꯁꯤꯟꯗꯨꯅ ꯊꯣꯡ ꯑꯗꯨ ꯂꯣꯟꯁꯤꯟꯈ꯭ꯔꯤ꯫ ꯊꯥꯖ ꯀꯞꯅ "ꯁꯅꯥꯅꯨ, ꯊꯣꯡꯁꯤ ꯍꯥꯡꯉꯨꯕ. ꯁꯤ ꯊꯣꯡꯁꯤ ꯍꯥꯡꯉꯨ." ꯑꯍꯤꯡ ꯑꯗꯨ ꯊꯣꯏꯕꯤ ꯑꯗꯨꯗꯤ ꯃꯁꯥ ꯌꯥꯝꯅ ꯅꯨꯡꯉꯥꯏꯔꯝꯗꯦ꯫ ꯁ꯭ꯀꯨꯜꯁꯤꯗ ꯀꯔꯤ ꯖꯥꯠ ꯃꯌꯥꯝ ꯑꯃ ꯂꯩꯕꯒꯨꯝ ꯃꯥꯒꯤ ꯃꯪꯗꯁꯨ ꯎꯔꯝꯃꯤ꯫ ꯐꯨꯛ ꯍꯧꯒꯠꯇꯨꯅ ꯐꯃꯨꯡ ꯑꯗꯨꯗ ꯐꯝꯂꯒ ꯂꯩꯔꯤ꯫ ꯃꯇꯝ ꯑꯗꯨꯗ ꯑꯉꯥꯡ ꯑꯃꯈꯛ ꯌꯥꯝꯅ ꯀꯟꯅ ꯀꯞꯈꯠꯂꯛꯏ꯫ "ꯀꯅꯥꯒꯤ ꯑꯉꯥꯡꯅꯣꯅꯦ ꯑꯍꯤꯡ ꯑꯁꯤꯗꯕꯨ? ꯌꯥꯝꯅ ꯄꯦꯟꯗꯅ ꯀꯞꯂꯦꯗ." ꯃꯥꯕꯨ ꯀꯅꯥꯒꯨꯝꯕ ꯑꯃꯅ ꯃꯄꯥꯜ ꯊꯣꯛꯅꯤꯡꯅꯕꯒꯤ ꯏꯊꯤꯜ ꯑꯃ ꯐꯥꯎꯂꯛꯄꯒꯨꯝ ꯇꯨꯃꯤꯟꯅ ꯊꯣꯛꯂꯛꯏ꯫ ꯁꯨꯃꯥꯡ ꯃꯇꯣꯜꯗ ꯃꯤꯒꯤ ꯃꯨꯔꯇꯤ ꯑꯃꯒꯨꯝ ꯃꯁꯤꯗꯤ ꯂꯦꯡꯗꯅ ꯂꯩꯕꯒꯤ ꯃꯑꯣꯡ ꯑꯗꯣ ꯃꯗꯨ ꯎꯕꯗ ꯊꯣꯏꯕꯤ ꯑꯗꯣ ꯌꯥꯝꯅ ꯊꯨꯅ "ꯀꯅꯥꯅꯣ? ꯀꯅꯥ ꯍꯪꯕꯅꯣ? ꯑꯗꯨꯗ ꯂꯦꯞꯂꯒ ꯂꯩꯔꯤꯕꯗꯣ ꯀꯅꯥ? ꯀꯩꯗꯧꯔꯒꯦ?" ꯊꯣꯏꯕꯤ ꯃꯁꯥꯗꯣ ꯑꯍꯤꯡꯅꯤ ꯀꯥꯎꯈ꯭ꯔꯤ꯫ ꯏꯉꯥꯟ ꯉꯥꯟꯕ ꯑꯌꯨꯛ ꯅꯨꯡꯊꯤꯜꯅꯤ ꯈꯜꯂꯗꯨꯅ ꯊꯣꯏꯅ ꯍꯦꯟꯅ ꯀꯤꯔꯨꯗ꯭ꯔꯤ꯫ ꯃꯤꯒꯤ ꯃꯑꯣꯡ ꯃꯥꯟꯕꯗꯨꯁꯨ ꯀꯔꯤꯁꯨ ꯍꯥꯏꯔꯝꯗꯅ ꯃꯃꯥꯏ ꯑꯗꯣ ꯂꯩꯊꯣꯛꯈ꯭ꯔꯤ꯫ ꯊꯣꯏꯕꯤ ꯃꯥꯕꯨ ꯎꯕꯗ "ꯀꯔꯤꯅꯣꯅꯦ? ꯃꯤꯅ ꯍꯪꯉꯤꯕꯁꯤ ꯀꯔꯤꯃꯇ ꯈꯨꯝꯃꯝꯗꯅ ꯇꯨꯃꯤꯟꯅ ꯆꯠꯈ꯭ꯔꯤꯅꯤ. ꯉꯥꯎꯕ ꯖꯥꯠꯂꯣ?" ꯑꯗꯨꯃꯥꯏꯅ ꯂꯩꯔꯤꯉꯩ ꯃꯤ ꯑꯗꯨꯅ ꯃꯈꯨꯠ ꯍꯥꯏꯐꯦꯠ ꯈꯠꯇꯨꯅ ꯀꯧꯔꯛꯄꯒꯤ ꯃꯑꯣꯡꯗ ꯇꯧꯔꯛꯂꯤ꯫ "ꯂꯥꯎ ꯍꯥꯏꯔꯤ ꯃꯥꯜꯂꯤꯅꯦ. ꯀꯅꯥꯅꯣ ꯁꯤꯕꯣ? ꯃꯁꯛꯁꯨ ꯎꯗꯦ." ꯋꯥꯗꯨ ꯍꯥꯏꯔꯒ ꯒꯝ ꯃꯇꯨꯡ ꯏꯟꯅꯈ꯭ꯔꯤ꯫ ꯈꯣꯡꯊꯥꯡ ꯑꯗꯣ ꯈꯔ ꯀꯟꯈꯠꯅ "ꯑꯣ, ꯑꯩ ꯇꯥꯔꯤꯌꯦ. ꯑꯃꯨꯛꯇ ꯉꯥꯏꯈꯨꯋꯣ, ꯆꯠꯃꯤꯟꯅꯁꯦ." ꯃꯤ ꯑꯗꯨ ꯍꯥꯟꯅ ꯐꯥꯎꯕ ꯌꯦꯡꯂꯝꯗꯦ, ꯇꯨꯃꯤꯟꯅ ꯑꯗꯨꯃꯛ ꯆꯠꯂꯤ꯫ ꯊꯣꯏꯕꯤ ꯑꯁꯨꯝ ꯃꯇꯨꯡ ꯏꯟꯅꯔꯛꯄꯅ ꯇꯨꯔꯦꯜ ꯃꯄꯥꯜ ꯌꯧꯔꯛꯂꯤ꯫ ꯃꯤꯗꯨ ꯇꯨꯔꯦꯜꯗ ꯀꯨꯝꯊꯈꯤꯕꯗꯒꯤ ꯑꯗꯨꯃꯛ ꯃꯥꯡꯈ꯭ꯔꯤ꯫ "ꯀꯩꯅꯣ? ꯍꯧꯖꯤꯛꯇ ꯁ꯭ꯋꯥꯏꯗ ꯂꯩꯍꯧꯕꯗꯨꯕꯨ ꯀꯗꯥꯏꯗ ꯑꯃꯨꯛ ꯃꯥꯡꯈ꯭ꯔꯒꯦ? ꯀꯤꯕꯨ ꯀꯤꯁꯜꯂꯛꯑꯦꯗ. ꯌꯨꯝꯗ ꯆꯪꯕꯅ ꯐꯔꯅꯤ ꯑꯩ." ꯑꯁꯤ ꯍꯥꯏꯔꯒ ꯃꯃꯥꯏ ꯂꯩꯗꯨꯅ ꯆꯠꯀꯦ ꯍꯦꯛ ꯇꯧꯕꯒ ꯀꯅꯥꯒꯨꯝꯕ ꯑꯃꯅ ꯇꯨꯡꯗꯒꯤ "ꯑꯃꯨꯛꯇ ꯉꯥꯏꯈꯨꯋꯣ, ꯊꯣꯏꯕꯤ." ꯊꯣꯏꯕꯤ ꯃꯅꯤꯡ ꯐꯠ ꯑꯣꯟꯊꯣꯔꯛꯏ꯫ "ꯀꯅꯥꯅꯣ ꯑꯩꯕꯨ ꯀꯧꯔꯤꯕꯗꯣ? ꯁꯤꯗ ꯊꯣꯛꯂꯛꯑꯣ, ꯋꯥꯔꯤ ꯁꯥꯟꯅꯁꯤ." ꯌꯦꯡꯊꯣꯛꯂꯨꯕ ꯀꯥꯟꯗ ꯀꯅꯥꯃꯠꯇ ꯑꯃꯨꯛ ꯂꯩꯇꯕ꯫ ꯌꯦꯡꯗ꯭ꯔꯦ ꯆꯠꯂꯒꯦ ꯍꯥꯏꯔꯀꯥꯟꯗ ꯑꯃꯨꯛ ꯍꯦꯛꯇ ꯀꯧꯔꯛꯏ꯫ ꯊꯣꯏꯕꯤ ꯑꯁꯨꯝ ꯀꯤꯁꯜꯂꯛꯂꯤ꯫
ꯑꯍꯤꯡ ꯑꯗꯨꯗ ꯃꯍꯥꯛꯅ ꯃꯄꯥꯜ ꯊꯣꯛꯂꯛꯂꯤꯕꯁꯤ ꯃꯁꯥ ꯃꯊꯟꯇ ꯒ꯭ꯌꯥꯟ ꯇꯥꯖꯔꯤ ꯈꯣꯡꯊꯥꯡ ꯑꯗꯣ ꯀꯟꯇꯛꯅ ꯒ꯭ꯔꯣꯡ ꯒ꯭ꯔꯣꯡ ꯆꯦꯟꯅꯕ ꯍꯣꯠꯅꯔꯤꯉꯩ ꯃꯈꯣꯡꯗ ꯇꯥꯞ ꯂꯥꯎꯅ ꯐꯔꯛꯏ ꯊꯣꯏꯕꯤ ꯃꯈꯥꯗ ꯌꯦꯡꯊꯔꯨꯕꯗ ꯈꯨꯠ ꯃꯈꯛ ꯑꯃꯈꯛꯅ ꯃꯥꯒꯤ ꯃꯈꯣꯡꯗ ꯌꯥꯜꯂꯤꯕꯗꯨ ꯎꯔꯤ ꯃꯈꯣꯡ ꯑꯗꯣ ꯐ꯭ꯔꯪ ꯐ꯭ꯔꯪ ꯀꯥꯎꯗꯨꯅ ꯈꯨꯠ ꯑꯗꯣ ꯀꯟꯊꯣꯛꯅꯕ ꯍꯣꯠꯅꯔꯛꯏ ꯈꯨꯠ ꯑꯗꯨꯗꯤ ꯑꯁꯨꯝ ꯈꯨꯄꯥꯏꯁꯤꯅ ꯄꯥꯏꯁꯤꯟꯗꯨꯅ ꯂꯩꯔꯤꯉꯩ ꯊꯣꯏꯕꯤ ꯑꯗꯣ ꯃꯈꯥꯗ ꯒꯤꯠ ꯐꯝꯊꯗꯨꯅ ꯈꯨꯠ ꯑꯗꯣ ꯁꯠꯇꯣꯛꯏ ꯌꯥꯝꯅ ꯀꯟꯅ ꯁꯠꯇꯣꯛꯂꯕ ꯃꯇꯨꯡ ꯈꯨꯠ ꯑꯗꯣ ꯂꯥꯛꯇꯅ ꯂꯪꯊꯣꯛꯈ꯭ꯔꯤ ꯃꯁꯥꯗꯣ ꯁꯣꯔ ꯊꯕꯦꯠ ꯊꯕꯦꯠ ꯍꯣꯜꯂꯗꯨꯅ ꯌꯥꯝꯅ ꯀꯤꯅ ꯂꯩꯔꯤꯉꯩ ꯑꯃꯨꯛꯁꯨ ꯇꯨꯡꯂꯣꯝꯗꯒꯤ ꯃꯁꯝ ꯑꯗꯨ ꯁꯤꯡꯕ ꯍꯧꯔꯛꯏ ꯃꯁꯝ ꯑꯗꯨ ꯀꯟꯅ ꯐꯣꯏꯕꯗꯨꯗ ꯃꯈꯨꯠ ꯑꯗꯨꯅ ꯃꯥꯔꯒ ꯈꯨꯠ ꯑꯗꯨ ꯄꯥꯏꯔꯨꯕꯗ ꯈ꯭ꯔꯦ ꯈ꯭ꯔꯦ ꯂꯥꯎꯔꯗꯨꯅ ꯌꯥꯝꯅ ꯖꯨꯁ ꯆꯥꯗꯕ ꯈꯨꯠ ꯑꯃꯈꯛ ꯂꯩꯔꯝꯕꯗꯣ ꯊꯦꯡꯅꯔꯤ ꯊꯣꯏꯕꯤ ꯃꯊꯣꯡ ꯃꯔꯝ ꯈꯪꯗꯅ ꯃꯁꯥꯗꯣ ꯄꯪꯆꯣꯡꯗ ꯆꯣꯡꯉꯤ ꯊꯥꯗꯣꯛꯑꯣ ꯑꯩꯒꯤ ꯁꯝ ꯄꯥꯏꯒꯅꯨꯋꯣ ꯁꯤ ꯊꯥꯗꯣꯛꯑꯣ ꯃꯇꯝꯗꯨꯗ ꯅꯨꯄꯤ ꯑꯃꯒꯤ ꯈꯣꯟꯖꯦꯜ ꯑꯃꯈꯛꯅ ꯊꯣꯏꯕꯤ ꯑꯃꯨꯛꯀꯁꯨ ꯊꯣꯏꯕꯤ ꯊꯣꯏꯕꯤ ꯃꯥꯒꯤ ꯃꯃꯤꯡ ꯑꯗꯣ ꯇꯞꯅ ꯀꯧꯔꯛꯄꯗ 마부 간비가다바 미야마 토락라보이 칸 하라우즈바 보이 하욱직디 콧 아두수 라이람드리 콘질라두나 아묵 가욱수 가우락키리 토이비 tap나 아이부 가우라가 아묵 롯크라브라 까이노 마시 아잉온다 따우리바 마야마시 기나 마닝 한두나 샷게 따우링아이 까나군바 아마다 공라우나 아묵 탱질루리 아묵쇼 강두나 강라울라우이 토이비야도 이마 까나노 낭 마네 칼로보다디 누피 아마 피범 까이나 라이브도 우레가 아둥 강두나 렉타크리 마두마티 마두 우레가 캉나 빼는 노이 토이비게 마샤마도 포이 소로소로 싱누나 부르라가 마기 가다 마콩 마콧 마실라도 본신누나 탐크리 ngasaidigi masanu pin tawribado moti loina mak uribani tawrukliba mawng aduda moti adudi mathabak yairi ish loiridana madumati asidi mi halidana madi madumati thuna mamagi kaada sangai mama adum tumlabra haidani yengi moti tumsanadun leiramado ubada awai khai tungkraba khan tumina amuk thoglakli madumati adu yamna thuna usalama sangkatuna 토이비기 라이리바 마망다 용누나 탐크리 마마나 파이람바 라이릭 아도 마나 모 항독두나 레이박 마카다 라마야마 팍독두나 탐미 마낙다 라이리바 탕아마나 쿠닥다 카직 레라두나 이 카라 마이 아두다 사갈리 이 타다바두다 마이 아도 뭇가다바기 타우르이 마두마티 마두 우라가 녹두나 라이리 토이비나 기안 타드나 라이바드수 우라가 녹자리 라이릭두다 야우리바 라이와 카라 마실다 무름무름 손누나 토이비기 마콕다 감신자리 토이비기 마콕 아도 마콧 아니야두나 세나 빠이레가 방쇼나 솔락바다 토이비야도 마밋 캉빵빵 토르이 카이노 낭나 타우리바시 마도마티 녹두나 낭 마기 마사 마능다 레이로 마부 오뚜나 낭나 사나닝 마모옹다 사나자로 아이 타우라기 누피 마사세 갸안 타드링아이다 낭나 타우가다바 마야마도 로이나 타호로 아이보디 마기 마사무능다 리두나 레이리 마두마티 야도 헤나 페나 노이 토이비디 갸안 타드리 마기 마사다 상리바 타와이두나 할이 하이엥 야우드링아이 마부 락나비로 마람디 ngasi ahing lairoi oikri aduna nongalakpaga amaibi kayana khullasibu soidena kannabagi damak thawrang kaya paikhalakani madumati sauba horkli moigi mathau kari leidena auda pa sagadoribano thoibina khangde aduna makhoigi wani kariguma makhoi singna kopna yengsilaklabadi ai khoisu pharoi yariba makhai mabu laknaro moti tamna hagolaktuna ꯁꯤꯡꯈꯣꯡ ꯑꯍꯣꯕꯗꯨꯗ ꯃꯁꯥꯅ ꯇꯧꯔꯤꯕꯗꯨ ꯀꯔꯤꯅꯣ ꯍꯥꯏꯗꯅ ꯄꯥꯛꯊꯗꯅ ꯑꯗꯨꯃꯛ ꯌꯦꯡꯖꯔꯤ ꯃꯗꯨꯃꯇꯤ ꯅꯪꯒꯤ ꯅꯇꯨꯡꯗ ꯃꯗꯨꯃꯇꯤ ꯑꯣꯟꯊꯣꯔꯛꯄꯗ ꯃꯃꯥꯗꯨ ꯌꯥꯝꯅ ꯁꯥꯎꯅ ꯎꯇꯨꯞ ꯑꯃ ꯄꯥꯏꯔꯒ ꯂꯩꯔꯝꯃꯤ ꯍꯦꯛ ꯑꯣꯟꯊꯣꯔꯛꯄꯒ ꯁꯥꯄꯨ ꯀꯟꯅ ꯊꯣꯝꯖꯤꯜꯂꯛꯏ